ꯏꯃꯥꯁꯤ ꯀꯃꯥꯏ ꯀꯃꯥꯏꯅ ꯇꯧꯔꯝꯕ, ꯍꯥꯟꯅ ꯍꯛꯆꯥꯡꯁꯤ ꯀꯃꯥꯏ ꯀꯃꯥꯏꯅ ꯂꯩꯔꯝꯒꯦ, ꯑꯝꯇ ꯍꯥꯏꯕꯤꯌꯨ꯫ ꯏꯃꯥꯒꯤ ꯀꯩꯅꯣꯗꯣ, ꯐꯒꯠꯄꯁꯤ ꯀꯃꯥꯏ ꯀꯃꯥꯏꯅ ꯇꯧꯔꯝꯒꯦ? ꯑꯩ ꯍꯥꯟꯅ ꯍꯛꯆꯥꯡ ꯌꯥꯝ ꯅꯨꯡꯉꯥꯏꯔꯝꯗꯦ꯫ ꯍꯥꯏꯗꯤ ꯈ꯭ꯋꯥꯡ ꯑꯣꯏꯔꯣ, ꯀꯔꯤ ꯑꯣꯏꯔꯣ, ꯏꯁꯥꯗ ꯑꯩꯗꯤ ꯅꯨꯡꯉꯥꯏꯐꯝ ꯁꯨꯡꯈꯪ ꯈꯪꯉꯝꯗꯦ, ꯑꯍꯤꯡ ꯇꯨꯝꯕ ꯌꯥꯔꯝꯗꯦ꯫ ꯑꯗꯨꯅ ꯑꯁꯤ ꯑꯥꯏ ꯆꯥꯔꯖ ꯑꯁꯤ ꯊꯛꯄꯒ, ꯑꯥꯏ ꯄ꯭ꯂꯁ ꯊꯛꯄꯒ, ꯑꯁꯤꯒꯤ ꯃꯇꯨꯡꯗꯩꯗꯤ ꯏꯁꯥꯁꯦ ꯑꯍꯤꯡ ꯇꯨꯝꯕꯁꯨ ꯑꯗꯨꯝ ꯅꯨꯡꯉꯥꯏꯔꯦ꯫ ꯑꯗꯩ ꯍꯛꯆꯥꯡꯗ ꯍꯥꯏꯗꯤ ꯏꯅꯔꯖꯤ, ꯏꯁꯥꯗ ꯇꯦꯛꯈꯠꯄ, ꯆꯣꯛꯊꯕ ꯀꯨꯏꯗꯕ, ꯑꯁꯤ ꯑꯩꯉꯣꯟꯗ ꯀꯌꯥ ꯌꯥꯎꯗ꯭ꯔꯦ꯫ ꯑꯗꯨꯒ ꯏꯁꯥꯁꯦ ꯍꯥꯟꯅꯗꯤ ꯆꯣꯛꯊꯕ, ꯈꯣꯡ ꯆꯣꯛꯊꯕ, ꯑꯗ ꯑꯗꯨꯃꯥꯏꯅ ꯑꯗꯨ ꯌꯥꯝ ꯇꯧꯔꯝꯃꯦ꯫ ꯑꯗꯨꯒ ꯈ꯭ꯋꯥꯡ ꯅꯥꯕ ꯀꯩꯒꯤ ꯍꯤꯗꯥꯛ ꯁꯔꯨꯗ ꯀꯥꯞꯄꯒꯁꯨ ꯀꯥꯞꯁꯤꯜꯂꯨꯔꯦ꯫ ꯑꯗꯨ ꯑꯩꯉꯣꯟꯗꯗꯤ ꯀꯔꯤꯝ ꯀꯥꯟꯅꯕ ꯐꯪꯗꯦ꯫ ꯏꯃꯥꯁꯤ ꯗꯣꯛꯇꯔꯁꯤ ꯀꯗꯥꯏ ꯀꯗꯥꯏ ꯌꯦꯡꯉꯨꯔꯒꯦ? ꯗꯣꯛꯇꯔꯁꯤ ꯁꯔꯨꯒꯤ, ꯑꯣꯔꯊꯣꯒꯤ ꯗ ꯌꯦꯡꯕꯅꯦ꯫ ꯌꯦꯡꯕꯗ ꯃꯣꯏꯅ ꯍꯥꯏꯗꯤ ꯁꯤꯡꯂꯤ ꯅꯥꯎꯔꯤꯒꯤ ꯀꯩꯀꯩ ꯃꯌꯥꯝ ꯍꯥꯏꯗꯤ ꯆꯥꯏꯌꯦ꯫ ꯂꯥꯏꯌꯦꯡꯁꯨ ꯍꯣꯠꯅꯔꯝꯂꯦ꯫ ꯑꯗꯨꯅ ꯍꯧꯖꯤꯛ ꯑꯁꯤꯁꯤꯡꯁꯤ, ꯏꯆꯥꯁꯤꯡꯁꯦ ꯑꯁꯤ ꯊꯦꯡꯅꯔꯨꯕꯗꯒꯤ ꯑꯩꯉꯣꯟꯗ ꯍꯛꯆꯥꯡꯁꯤ ꯍꯧꯖꯤꯛ ꯍꯥꯏꯗꯤ ꯀꯔꯤ ꯍꯥꯏꯅꯤ, ꯑꯩꯉꯣꯟꯗ ꯆꯣꯛꯊꯕ, ꯑꯗꯒꯤ ꯏꯁꯥꯗ ꯍꯥꯏꯗꯤ ꯀꯔꯤ ꯍꯥꯏꯗꯣꯏꯅꯣ ꯈꯪꯗꯦ꯫ ꯍꯧꯖꯤꯛꯁꯦ ꯏꯃꯥꯅ ꯀꯥꯟꯅꯕꯁꯤ ꯈꯔ ꯐꯪꯉꯦꯕ꯫ ꯀꯥꯟꯅꯕ ꯑꯩꯉꯣꯟꯗ ꯌꯥꯝ ꯀꯥꯟꯅꯔꯦ ꯑꯩꯉꯣꯟꯗ꯫ ꯏꯃꯥꯁꯦ ꯍꯥꯟꯅ ꯍꯧꯒꯠꯄ ꯈꯣꯠꯄ ꯉꯝꯃꯝꯗꯦꯗꯅ꯫ ꯍꯥꯟꯅ ꯍꯧꯒꯠꯄ ꯍꯥꯏꯗꯤ ꯑꯩꯉꯣꯟꯗ ꯍꯥꯏꯗꯤ ꯁꯨꯅꯤꯡ ꯇꯧꯅꯤꯡꯕ ꯀꯔꯤꯝ ꯐꯥꯎꯔꯝꯗꯦ꯫ ꯑꯗꯣ ꯍꯧꯖꯤꯛꯇꯤ ꯁꯨꯕꯗ ꯍꯥꯏꯗꯤ ꯈ꯭ꯋꯥꯡꯕꯨꯗꯤ ꯈꯔ ꯑꯗꯨꯝ ꯏꯁꯥꯗ ꯂꯩꯖꯔꯒꯁꯨ, ꯁꯨꯕ ꯇꯧꯕꯗ ꯑꯩꯉꯣꯟꯗ ꯀꯩꯝꯇ ꯄꯥꯡꯒꯜꯁꯦ ꯍꯟꯊꯕ ꯂꯩꯇ꯭ꯔꯦ꯫ ꯍꯥꯏꯗꯤ ꯑꯩꯈꯣꯏ ꯆꯍꯤ ꯃꯇꯥꯡꯁꯤꯒ ꯍꯥꯏꯔꯗꯤ ꯑꯩꯉꯣꯟꯗ ꯇꯧꯕ ꯍꯥꯏꯗꯤ ꯈꯤꯇꯪ ꯍꯥꯏꯗꯤ ꯑꯁꯤꯅ ꯑꯩꯉꯣꯟꯗ ꯌꯥꯝ ꯀꯥꯟꯅꯔꯦ ꯍꯧꯖꯤꯛ꯫ ꯑꯗꯨꯅ ꯑꯁꯤ ꯊꯦꯡꯅꯔꯨꯕꯗꯤ ꯏꯁꯥꯁꯦ ꯑꯗꯨꯝ ꯊꯕꯛ ꯏꯪꯈꯥꯡ ꯑꯃ ꯁꯨꯕ ꯈꯣꯠꯄ ꯑꯗꯨꯝ ꯈꯔ ꯈꯔ ꯉꯝꯃꯛꯑꯦ꯫ ꯍꯥꯟꯅ ꯀꯔꯤꯝ ꯉꯝꯃꯝꯗꯦ꯫ ꯑꯗꯣ ꯏꯃꯥ ꯍꯧꯖꯤꯛ ꯑꯁꯤ ꯃꯈꯥ ꯇꯥꯅ ꯊꯛꯄꯤꯈꯤꯒꯦ ꯈꯜꯂꯤꯕ꯭ꯔꯥ? ꯃꯈꯥ ꯇꯥꯅ ꯑꯗꯨꯝ